ꯀꯩꯅꯣꯝꯇ ꯌꯦꯡꯍꯜꯂꯛꯀꯦ. ꯈꯣꯏ ꯊꯥꯕ ꯂꯥꯛꯄꯅꯦꯀꯣ. ꯂꯩꯔꯦ ꯄꯣꯜ ꯐꯤꯁꯤꯡ. ꯉꯥꯗꯤ ꯌꯥꯝꯅ ꯀꯩꯅꯣ ꯇꯧꯕ ꯅꯠꯇꯦ. ꯆꯥꯎꯗꯤ ꯆꯥꯎꯗ꯭ꯔꯦ. ꯉꯥꯆꯤꯛꯀꯨꯝꯕ ꯎꯆꯦꯛꯀꯨꯝꯕꯅꯦ ꯂꯩꯔꯤꯁꯦ. ꯈꯔ ꯐꯥꯕ ꯌꯥꯒꯗ꯭ꯔꯅ ꯌꯦꯡꯕꯅꯦ. ꯂꯥꯡꯒꯣꯜ ꯂꯩꯔꯦ. ꯉꯥꯁꯦ ꯃꯊꯛꯂꯣꯝꯗ ꯂꯣꯏ ꯀꯥꯕꯤ. ꯁꯤ ꯂꯧꯕꯨꯛꯅꯦꯕꯀꯣ. ꯂꯧꯕꯨꯛꯅꯦ. ꯁꯤꯗ ꯂꯣꯏ ꯀꯥꯈ꯭ꯔꯕ ꯃꯥꯜꯂꯦ. ꯉꯥꯁꯦ ꯏꯈꯞ ꯈꯞꯇ꯭ꯔꯦ. ꯃꯄꯤꯒꯁꯨ ꯂꯣꯏ ꯀꯥꯕ ꯃꯥꯜꯂꯦ. ꯃꯆꯥ ꯃꯆꯥꯕꯨꯗꯤ ꯈꯔ ꯑꯣꯜꯂꯦꯕꯀꯣ. ꯃꯔꯛ ꯃꯔꯛꯇ ꯈꯔ ꯀꯞꯄꯛꯄ. ꯉꯥ ꯑꯅꯤꯗꯤ ꯐꯥꯔꯦ. ꯑꯃꯅꯤꯗꯤ ꯐꯥꯔꯦ. ꯉꯥꯁꯦꯞ ꯑꯃꯒ ꯉꯥꯆꯤꯛ ꯑꯃꯒ. ꯈꯣꯏ ꯆꯣꯞꯄ ꯄꯥꯝꯖꯕꯒꯤ ꯁꯨꯝ ꯂꯥꯛꯑꯝꯕꯅꯦ ꯃꯌꯥꯝ. ꯂꯥꯡꯒꯣꯜꯁꯤ ꯂꯩꯔꯦ. ꯀꯞꯄꯛꯄ ꯉꯥꯏꯔꯤꯁꯤ ꯃꯌꯥꯝ. ꯑꯗꯣ ꯃꯌꯥꯝ ꯀꯔꯤ ꯉꯥ ꯐꯥꯔꯛꯄ ꯌꯥꯏ ꯍꯥꯏꯐꯦꯠ ꯀꯃꯦꯟ ꯑꯃ ꯇꯧꯕꯤꯔꯝꯃꯣ. ꯂꯩꯔꯦ. ꯀꯞꯇꯤ ꯀꯞꯄꯛꯑꯦ ꯃꯌꯥꯝ. ꯀꯔꯤ ꯉꯥꯅꯣ ꯌꯦꯡꯁꯤꯀꯣ. ꯀꯥꯐꯩꯁꯨ ꯎꯕ꯭ꯔꯥ? ꯀꯔꯤ ꯉꯥꯅꯣ ꯌꯦꯡꯁꯤ. ꯉꯥꯆꯤꯛ ꯑꯣꯏꯗꯣꯏꯔꯥ ꯉꯥꯀ꯭ꯔꯥ ꯑꯣꯏꯗꯣꯏꯔꯥ ꯉꯥꯁꯦꯞ ꯑꯣꯏꯗꯣꯏꯔꯥ ꯀꯃꯦꯟ ꯇꯧꯕꯤꯔꯛꯑꯣ. ꯁꯤ ꯑꯩ ꯍꯥꯏꯒꯠꯇꯧꯔꯕꯅꯤ. ꯆꯤꯡꯕ ꯍꯧꯔꯦ. ꯇꯞꯅ ꯇꯞꯅ ꯆꯤꯡꯉꯦ. ꯉꯥꯁꯦ ꯌꯥꯝ ꯆꯥꯎꯕꯗꯤ ꯑꯣꯏꯗꯦ ꯑꯄꯤꯛꯄꯅꯦ. ꯉꯥꯁꯦ ꯄꯪꯆꯥꯎꯗꯤ ꯆꯥꯎꯗ꯭ꯔꯦ. ꯕꯤꯠꯀꯤ ꯋꯥꯅꯦ ꯃꯌꯥꯝ. ꯉꯥ ꯌꯥꯝ ꯂꯩꯗꯅ ꯐꯥ ꯂꯥꯛꯄ ꯅꯠꯇꯦ. ꯁꯨꯝ ꯁꯟꯗꯦ ꯑꯣꯏꯕꯁꯤꯗ ꯉꯥꯏꯍꯥꯛ ꯌꯦꯡꯒꯦꯅ ꯂꯥꯛꯄꯅꯦ. ꯇꯨꯃꯤꯟ ꯂꯩꯈ꯭ꯔꯦ. ꯂꯦꯡꯒꯦꯀꯣ. ꯉꯥꯁꯦ ꯑꯆꯧꯕ ꯑꯣꯏꯔꯗꯤ ꯇꯥꯞ ꯂꯥꯛꯈ꯭ꯔꯗꯕꯅꯦꯕꯀꯣ. ꯀꯨꯞꯄꯅꯤꯅ ꯉꯥꯗꯤ ꯌꯥꯝ ꯀꯨꯞꯄꯦꯕ ꯉꯥꯁꯦꯞꯇꯣ. ꯈꯨꯠꯀꯤ ꯈꯨꯅꯥꯎꯕꯤꯅ ꯍꯦꯟꯅ ꯆꯥꯎꯋꯦꯕ. ꯃꯔꯛꯇ ꯑꯆꯧꯕꯁꯨ ꯌꯥꯎꯋꯦ. ꯑꯌꯥꯝꯕꯅꯗꯤ ꯂꯣꯏ ꯀꯨꯞꯄꯦꯕ. ꯍꯟꯗꯛ ꯀꯣꯛꯈꯤꯕ ꯃꯆꯥ ꯑꯣꯏꯗꯣꯏꯅꯦꯕ. ꯃꯌꯥꯝ ꯌꯥꯔꯒꯗꯤ ꯑꯅꯧꯕ ꯂꯥꯛꯄ ꯑꯩꯒꯤ ꯚꯤꯌꯨꯋꯔꯁꯤꯡꯀꯣ ꯑꯅꯧꯕ ꯆꯪꯕꯤꯔꯛꯄ ꯑꯣꯏꯔꯒꯗꯤ ꯂꯥꯏꯛ ꯁꯤꯌꯔ ꯑꯝꯇꯪ ꯇꯧꯕꯤꯔꯝꯃꯣ. ꯁꯕꯁꯀ꯭ꯔꯥꯏꯞꯇꯨ ꯇꯧꯁꯟꯕꯤꯔꯝꯃꯣ. ꯑꯗꯨꯒ ꯕꯦꯜ ꯑꯥꯏꯀꯟ ꯅꯝꯁꯤꯟꯕꯤꯔꯝꯃꯣ. ꯑꯅꯧꯕ ꯚꯤꯗꯤꯑꯣ ꯑꯞꯂꯣꯗ ꯇꯧꯔꯛꯄꯗ ꯃꯌꯥꯝꯗ ꯃꯦꯁꯦꯖꯇꯣ ꯂꯥꯛꯅꯕꯀꯣ. ꯈꯣꯏꯁꯦ ꯉꯥꯁꯦ ꯀꯨꯞꯄꯅꯤꯅ
ꯃꯌꯥꯝ ꯂꯥꯏꯚ ꯆꯪꯁꯤꯟꯕꯤꯔꯛꯑꯣ, ꯁꯤꯌꯔ ꯇꯧꯁꯟꯕꯤꯔꯝꯃꯣ ꯂꯥꯏꯚꯁꯦ. ꯉꯥ ꯐꯥꯕ ꯄꯥꯝꯕ ꯏꯆꯤꯟ ꯏꯅꯥꯎꯈꯩ ꯁꯤꯌꯔ ꯑꯃꯃꯝꯇ ꯇꯧꯁꯟꯕꯤꯔꯝꯃꯣ. ꯑꯗꯣꯝꯒꯤ ꯂꯨꯝꯂꯕ ꯈꯨꯕꯤꯗꯨꯅ ꯑꯃꯨꯛꯇꯪ ꯂꯥꯏꯛ ꯇꯧꯁꯟꯕꯤꯔꯝꯃꯣ. ꯑꯗꯣꯝꯒꯤ ꯂꯥꯏꯛ ꯑꯃꯃꯝꯅ ꯑꯩꯕꯨ ꯄꯨꯛꯅꯤꯡ ꯊꯧꯒꯠꯄ ꯑꯣꯏꯔꯤꯕꯅꯤ. ꯂꯨꯝꯂꯕ ꯈꯨꯠꯇꯨꯅꯀꯣ ꯂꯥꯏꯛ ꯑꯃꯃꯝꯇ ꯇꯧꯕꯤꯔꯝꯃꯣ, ꯁꯕꯁꯀ꯭ꯔꯥꯏꯕ ꯇꯧꯁꯟꯕꯤꯔꯝꯃꯣ, ꯕꯦꯜ ꯑꯥꯏꯀꯟ ꯅꯝꯕꯤꯔꯝꯃꯣ. ꯑꯩꯁꯦ ꯍꯟꯗꯛ ꯊꯕꯛ ꯈꯔ ꯆꯤꯟꯕꯅꯤꯅ ꯚꯤꯗꯤꯑꯣ ꯊꯥꯒꯠꯄꯁꯦ ꯉꯝꯖꯗ꯭ꯔꯦ. ꯑꯩ ꯃꯌꯥꯝꯒꯤꯗꯃꯛꯇ ꯚꯤꯗꯤꯑꯣ ꯅꯨꯡꯉꯥꯏ ꯅꯨꯡꯉꯥꯏ ꯄꯨꯔ ꯂꯥꯛꯆꯔꯒꯦ. ꯈꯤꯇꯪ ꯁꯪꯉꯦ ꯍꯧꯖꯤꯛ. ꯉꯥꯗꯤ ꯌꯥꯝ ꯑꯣꯜꯂꯦꯕꯀꯣ, ꯀꯨꯞꯄ ꯍꯥꯏꯇꯥꯔꯦ. ꯃꯌꯥꯝ ꯂꯥꯏꯚꯁꯦ ꯂꯣꯏꯁꯤꯟꯖꯔꯒꯦ.